We are live. You are live ꯍꯥꯏꯔꯦ꯫ Learn more. Welcome to live chat. Remember to guard your privacy and abide by the YouTube guidance. ꯑꯗꯨꯒ ꯃꯌꯥꯝ, ꯉꯁꯤꯒꯤ ꯂꯥꯏꯚꯁꯤꯗꯤ ꯑꯩꯈꯣꯏ 88,000 ꯁꯕꯁꯀ꯭ꯔꯥꯏꯕꯔ ꯀꯝꯄ꯭ꯂꯤꯠ ꯇꯧꯕꯩꯅꯦ꯫ ꯑꯩ ꯉꯁꯤꯗꯤ ꯚꯤꯗꯤꯑꯣ ꯑꯝꯇ ꯁꯦꯝꯍꯧꯗ꯭ꯔꯦ, ꯑꯗꯨꯅ ꯂꯥꯏꯚꯇ ꯑꯣꯏꯅ ꯃꯌꯥꯝ thank you, thank you so much ꯃꯌꯥꯝꯅ 88,000 ꯁꯕꯁꯀ꯭ꯔꯥꯏꯕꯔ ꯌꯧꯍꯟꯕꯤꯕꯩꯗꯃꯛꯇ꯫ ꯁꯤ ꯍꯥꯏꯖꯒꯦꯅ ꯂꯥꯏꯚ ꯂꯥꯛꯄꯅꯦ꯫ ꯌꯦꯡꯕ ꯃꯤ ꯑꯃꯠꯇ ꯂꯥꯛꯇ꯭ꯔꯤ꯫ ꯍꯥꯏ, ꯒꯥꯌꯇ꯭ꯔꯤ ꯁꯔꯃ꯫ ꯑꯩ ꯂꯩ, ꯕꯣꯔꯤꯁ ꯀꯣꯟꯁꯝ꯫ ꯍꯥꯏ ꯕꯣꯔꯤꯁ꯫ ꯑꯗꯣ ꯉꯁꯤ ꯚꯤꯗꯤꯑꯣꯁꯤꯗꯗꯤ ꯑꯩ ꯕꯦꯇꯔ ꯍꯥꯐ ꯃꯥ ꯌꯥꯎꯔꯔꯣꯏ꯫ ꯐꯃꯨꯡꯗ ꯂꯥꯏꯔꯤꯛ ꯀꯟꯅ ꯄꯥꯔꯤ꯫ ꯄꯣꯏꯅꯨ ꯂꯩꯃ ꯍꯥꯏ, ꯄꯣꯏꯅꯨ ꯂꯩꯃ ꯀꯩꯁꯥꯝ ꯍꯥꯏ꯫ ꯑꯗꯣ ꯃꯌꯥꯝ, thank you so much꯫ ꯃꯌꯥꯝꯅ 88,000 ꯁꯕꯁꯀ꯭ꯔꯥꯏꯕꯔꯁꯦ ꯉꯥꯏꯕ ꯑꯔꯣꯏꯕꯤ ꯋꯥꯏꯑꯦꯕ꯫ ꯍꯟꯗꯛꯁꯦ ꯌꯨꯇ꯭ꯌꯨꯕꯀꯤ ꯃꯣꯏꯒꯤ ꯒ꯭ꯂꯤꯆ ꯈꯔ ꯂꯩꯈꯤꯑꯕꯀꯣ꯫ ꯑꯗ ꯑꯩꯉꯣꯟꯗꯅ ꯑꯗꯨꯝ 88,000ꯁꯦ ꯎꯠꯂꯒ, ꯑꯗꯨꯒ ꯀꯩꯅꯣꯗꯗꯤ ꯎꯠꯇꯕ ꯉꯥꯡꯈꯩ꯫ ꯑꯗꯣ ꯉꯁꯤꯗꯤ ꯎꯠꯂꯛꯑꯦ, 88,000 ꯁꯕꯁꯀ꯭ꯔꯥꯏꯕꯔ ꯌꯧꯔꯦꯅ꯫ ꯀꯃꯥꯏꯅ ꯄꯥꯜꯂꯤꯒꯦ? ꯑꯗꯨꯝ ꯄꯥꯜꯂꯤ, ꯌꯥꯝ ꯅꯨꯡꯉꯥꯏꯔꯤ꯫ ꯐꯤꯔꯦꯞꯄ ꯁꯤꯡ, ꯇꯥꯃꯣꯆꯧ ꯍꯥꯏ꯫ ꯂꯥꯟ ꯂꯥꯏꯁ꯭ꯔꯝ ꯍꯥꯏ, ꯂꯥꯟ ꯂꯥꯏꯁ꯭ꯔꯝ꯫ ꯉꯁꯤꯁꯦ ꯀꯣꯂꯤ ꯍꯋꯥꯏ ꯑꯣꯏꯅ ꯆꯥꯔꯦ ꯉꯁꯤꯗꯤ꯫ ꯑꯗꯨꯝ ꯃꯌꯥꯝ ꯀꯃꯥꯏ ꯀꯃꯥꯏꯅ ꯇꯧꯕꯤꯔꯤꯒꯦ ꯂꯣꯛꯗꯥꯎꯟꯁꯤꯕꯨ? ꯍꯟꯗꯛ ꯍꯧꯖꯤꯛꯀꯥꯟ ꯊꯥꯒꯠꯄ ꯚꯤꯗꯤꯑꯣꯁꯦ ꯀꯃꯥꯏꯅ ꯇꯧꯕꯤꯒꯦ ꯃꯌꯥꯝ? ꯑꯩꯅ ꯃꯃꯥꯡꯒꯤ ꯚꯤꯗꯤꯑꯣꯗꯕꯨꯗꯤ ꯍꯥꯏꯕꯅꯦ, ꯑꯗꯣ ꯉꯁꯤ ꯍꯦꯟꯖꯥꯡ ꯌꯥꯝ ꯍꯥꯎꯋꯦ꯫ Thank you. ꯄꯣꯏꯅꯨ ꯂꯩꯃꯅ ꯍꯥꯎꯋꯦ, ꯕꯦꯝꯕꯦꯝꯅ ꯍꯥꯎꯋꯦ꯫ ꯃꯣꯔꯣꯛ ꯈꯔ ꯁꯥꯕꯗꯣ ꯍꯥꯎꯕ꯭ꯔꯥ? ꯄꯣꯏꯅꯨ ꯂꯩꯃꯁꯦ ꯑꯩꯉꯣꯟꯗ ꯈꯥꯏ ꯂꯩꯔꯦ꯫ Good and happy to be yourself. Thank you so much. Sonography ꯇꯧꯔꯕꯣ ꯇꯥꯃꯣꯆꯧ? ꯁꯣꯅꯣꯒ꯭ꯔꯥꯐꯤ ꯇꯧꯔꯕ ꯍꯥꯏꯌꯦ? ꯍꯥ, ꯇꯧꯗ꯭ꯔꯤ꯫ ꯑꯩ ꯁꯛ ꯑꯝꯇ, ꯀꯩꯅꯣ, ꯏꯁꯩ ꯑꯝꯇ ꯁꯛ, ꯏꯁꯩꯗꯤ ꯌꯥꯗ꯭ꯔꯦ, ꯏꯁꯩꯗꯤ ꯍꯦꯛꯇ ꯅꯣꯡ ꯆꯨꯏ꯫ ꯑꯗꯨꯅ ꯏꯅꯝꯃ ꯎꯠꯂꯛꯑꯣ ꯍꯥꯏꯌꯦ꯫ ꯚꯤꯗꯤꯑꯣꯗ ꯑꯣꯏꯅ ꯎꯠꯂꯛꯑꯒꯦ ꯁꯣꯅꯤꯌꯥ꯫ ꯉꯁꯤꯒꯤ ꯂꯥꯏꯚꯁꯤꯗꯤ ꯑꯩ ꯈꯛꯇꯅꯦ, ꯑꯇꯣꯞꯄ ꯃꯥ ꯑꯃꯨꯛ ꯀꯧꯊꯣꯛꯄꯗꯣ ꯐꯔꯛ ꯌꯥꯝ ꯇꯥꯏꯌꯦꯕ, ꯑꯗꯨꯅꯅꯦ꯫ Thank you Sonia, thank you. ꯂꯥꯏꯐꯁꯦ ꯑꯗꯨꯅꯦ, ꯂꯥꯏꯐꯁꯦ ꯅꯨꯡꯗꯥꯡꯗꯇꯪ ꯇꯧꯋꯦꯅ ꯑꯃꯨꯛ ꯍꯥꯏꯔꯅꯦꯕ ꯃꯌꯥꯝꯅ꯫ ꯂꯥꯏꯐꯁꯦ ꯅꯨꯡꯗꯥꯡ ꯅꯠꯇ꯭ꯔꯗꯤ ꯎꯄꯥꯏ ꯂꯩꯇꯕꯒꯤꯅꯦ꯫ ꯕ꯭ꯔꯣ, ꯑꯕꯨꯅꯥꯎ ꯌꯥꯎꯗꯕꯁꯦ, ꯑꯕꯨꯅꯥꯎ ꯌꯥꯎꯗꯕꯁꯦ, ꯈꯔ ꯀꯃꯦꯟꯇ ꯍꯥꯏꯔꯛꯄ ꯌꯥꯎꯋꯦ, ꯑꯕꯨꯅꯥꯎ ꯌꯥꯎꯗꯕꯁꯦ ꯑꯕꯨꯅꯥꯎꯒ ꯈꯠꯅꯔꯕꯅ ꯍꯪꯉꯛꯄꯁꯨ ꯌꯥꯎꯋꯦꯀꯣ꯫ ꯈꯠꯅꯕ ꯅꯠꯇꯦ, ꯑꯕꯨꯅꯥꯎꯒ ꯑꯩꯈꯣꯏꯁꯦ, ꯑꯕꯨꯅꯥꯎ ꯑꯩꯈꯣꯏ ꯁꯣꯝꯗ ꯂꯥꯛꯄꯁꯦ ꯇꯥꯏꯃꯤꯡ ꯑꯗꯨꯝ ꯆꯥꯟꯅꯗꯕ ꯑꯗꯨꯒꯤꯅꯦ꯫ ꯃꯥ ꯂꯥꯛꯑꯒꯗꯤ ꯑꯗꯨꯝ ꯚꯤꯗꯤꯑꯣꯗ ꯑꯗꯨꯝ ꯌꯥꯎꯗꯣꯏꯅꯦꯕꯀꯣ꯫ ꯑꯗꯨꯕꯨ ꯃꯃꯥꯡꯗ ꯅꯝꯈꯤꯕ ꯑꯕꯨꯅꯥꯎꯒ ꯇꯧꯔꯒ ꯃꯈꯣꯏꯒꯤ ꯀꯥꯔ ꯑꯃ ꯂꯧꯕꯒꯤ ꯅꯝꯕ ꯑꯃꯗꯤ ꯂꯩ꯫ ꯑꯗꯨꯒꯤ ꯚꯤꯗꯤꯑꯣꯗꯣ ꯑꯩ ꯁꯦꯝꯃꯛꯀꯦ꯫ ꯏꯗꯤꯠ ꯇꯧꯕꯒꯤ ꯇꯥꯏꯃꯤꯡꯁꯨ ꯑꯗꯨꯝ ꯐꯔꯛ ꯇꯥ ꯂꯩꯌꯦꯕ꯫ ꯑꯗꯨꯅ ꯑꯗꯨ ꯏꯗꯤꯠ ꯇꯧꯔꯀꯥꯟꯗ ꯑꯩ ꯍꯥꯄꯛꯀꯦ꯫ ꯑꯗꯨꯒ ꯑꯕꯨꯅꯥꯎ ꯂꯥꯛꯑꯗꯤ ꯑꯃꯨꯛ ꯑꯩ ꯁꯣꯏꯗꯅ ꯌꯥꯎꯍꯜꯂꯛꯀꯦ꯫ ꯃꯥꯏ ꯕꯔꯊꯗꯦꯁꯨ ꯀꯨꯏꯗ꯭ꯔꯦ꯫ ꯕꯔꯊꯗꯦꯗꯗꯤ ꯁꯣꯏꯗꯅ ꯑꯕꯨꯅꯥꯎ ꯌꯥꯎꯔꯒ ꯑꯃ ꯚꯤꯗꯤꯑꯣ ꯑꯃꯗꯤ ꯁꯣꯏꯗꯅ ꯑꯩ ꯁꯦꯝꯃꯛꯀꯦ꯫ ꯑꯦꯟꯗꯤ, ꯆꯥꯛ ꯆꯥꯔꯕꯣ? ꯆꯥꯔꯦ, ꯆꯥꯛ ꯆꯥꯔꯦ꯫ ꯕꯤꯁ꯭ꯋꯥꯅꯥꯊ ꯃꯣꯏꯔꯥꯡꯊꯦꯝ, ꯆꯥꯛ ꯆꯥꯔꯦ ꯚꯥꯏ꯫ ꯇꯤꯡꯀꯨ ꯍꯨꯏꯔꯦꯝ, ꯀꯪꯒ꯭ꯔꯦꯠꯁ ꯇꯥꯃꯣꯆꯧ, 100K ꯌꯧꯕ ꯑꯣꯏꯔꯣ꯫ Thank you, 100K ꯊꯨꯅ ꯌꯧꯖꯔꯒꯦ꯫ ꯑꯕꯨꯅꯥꯎꯗꯨ ꯌꯦꯡꯒꯦ, ꯗꯦꯕꯤꯠ, ꯑꯕꯨꯅꯥꯎꯒꯤ ꯚꯤꯗꯤꯑꯣ ꯍꯧꯖꯤꯛ ꯑꯩ ꯊꯥꯒꯠꯂꯛꯀꯦ꯫ ꯍꯧꯖꯤꯛꯀꯤꯗꯤ ꯀꯃꯦꯟ ꯌꯦꯡꯗ꯭ꯔꯦ, ꯄ꯭ꯔꯦꯝ, ꯀꯃꯦꯟ ꯌꯦꯡꯗ꯭ꯔꯦ, ꯀꯃꯦꯟ ꯌꯦꯡꯉꯦ꯫ ꯂꯟꯆꯦꯟꯁꯦ ꯏꯁꯩ ꯑꯣꯏꯅ ꯇꯧ ꯂꯩꯔꯦ꯫ ꯂꯟꯆꯦꯟꯕꯤꯁꯨ ꯂꯥꯛꯑꯕꯣ? ꯃꯥꯅꯁ, ꯕ꯭ꯔꯗꯔ, ꯃꯇꯝ ꯈꯔꯒꯤ ꯃꯃꯥꯡꯗ ꯅꯪꯒꯤ ꯕꯦꯇꯔ ꯍꯥꯐꯅ ꯀꯤꯍꯣꯝ ꯆꯥꯈ꯭ꯔꯤꯗꯨ ꯀꯩꯒꯤꯅꯣ ꯈꯪꯂꯕꯣ? ꯆꯥꯈꯤꯗ꯭ꯔꯤꯗꯨ ꯍꯥꯏꯔꯣ? ꯆꯥꯈꯤꯗ꯭ꯔꯤꯗꯣ꯫ ꯃꯣꯏ ꯀꯟꯇ꯭ꯔꯦꯛꯁꯟꯒꯨꯝꯕ ꯑꯗꯥꯏꯅ ꯇꯧꯕ ꯃꯥꯜꯂꯦ, ꯁꯥꯔ꯫ ꯑꯗꯨꯒꯤ ꯃꯥꯜꯂꯦ꯫ ꯑꯩꯁꯨ ꯐꯖꯅ ꯈꯪꯗꯦ ꯑꯗꯣ꯫ ꯇꯥꯃꯣꯆꯧ, 100Kꯗ ꯀꯩ ꯑꯆꯥꯄꯣꯠ ꯄꯤꯖꯗ ꯌꯥꯔꯣꯏꯀꯣ? ꯑꯩ ꯑꯆꯥꯄꯣꯠ ꯄꯤꯖꯗ ꯌꯥꯔꯣꯏꯀꯣ ꯍꯥꯏ꯫ 100Kꯁꯦ ꯌꯧꯔꯕ, ꯑꯗꯨꯒ ꯀꯣꯚꯤꯗꯁꯦ ꯐꯔꯕ, ꯑꯗꯨꯏꯗꯤ ꯃꯌꯥꯝ, ꯑꯩꯅ ꯖꯒꯥ ꯑꯃꯗ ꯑꯩꯅ ꯁꯣꯏꯗꯅ ꯑꯆꯥꯄꯣꯠ ꯌꯥꯝ ꯑꯇꯥꯡꯕ ꯄꯤꯖꯕ ꯉꯝꯗ꯭ꯔꯁꯨ ꯆꯥ ꯑꯃꯃꯝꯇꯪ ꯑꯣꯏꯔꯁꯨ ꯊꯛꯃꯤꯟꯅꯁꯦ, ꯑꯩ ꯍꯥꯏꯔꯛꯀꯦ꯫ ꯅꯨꯡꯉꯥꯏꯔꯤ ꯄ꯭ꯔꯦꯃꯤꯀꯥ, ꯅꯨꯡꯉꯥꯏꯔꯤ꯫ ꯗꯦꯕꯤꯠ, ꯀꯃꯦꯟ ꯀꯥꯜꯂꯦ꯫ ꯀꯃꯦꯟꯁꯦ ꯐꯤꯔꯦꯞꯄ ꯎꯄꯥꯏ ꯂꯩꯇꯦ꯫ ꯑꯎ ꯑꯎꯕ ꯈꯛꯇꯅꯦ ꯑꯩꯅ ꯄꯥꯔꯛꯏꯁꯦ꯫ ꯐꯟ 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 ꯆꯣꯡꯉꯦꯕꯀꯣ꯫ ꯑꯗꯨꯅ ꯁꯤꯗꯤ ꯀꯃꯦꯟꯀꯤꯁꯤꯗꯤ ꯃꯌꯥꯝ ꯋꯥꯔꯧꯕꯤꯒꯅꯨ꯫ ꯏꯂꯤꯖꯥꯕꯦꯠ ꯏꯂꯤ, congratulation, thank you so much. Wilson, ꯆꯥꯛ ꯆꯥꯔꯕꯣ? ꯆꯥꯔꯦ꯫ ꯔꯥꯅꯤ ꯊꯥꯡꯖꯝ, ꯇꯥꯃꯣꯆꯧꯁꯦ ꯀꯃꯦꯟ ꯄꯥꯗꯦ, ꯑꯩꯁꯨ ꯇꯥꯃꯣꯆꯧꯒꯤ ꯕꯤꯒ ꯐꯦꯟꯅꯤꯀꯣ ꯍꯥꯏ꯫ Thank you so much. ꯀꯃꯦꯟ ꯑꯎ ꯑꯎꯕꯈꯩꯗꯤ ꯄꯥꯔꯛꯀꯦ, ꯑꯗꯣ ꯂꯣꯏꯅꯃꯛ ꯎꯗꯦꯕ ꯍꯦꯛꯇ, ꯐꯠ ꯐꯠ ꯆꯣꯡꯈꯤꯕꯀꯣ꯫ NG Luwangcha, very soon to become a father figure, Paten. Congratulations again. Thank you so much. Meitei Chanu, ꯏꯅꯝ ꯕꯦꯝꯗꯤ ꯌꯥꯎꯗꯦ ꯉꯁꯤꯗꯤ꯫ ꯑꯩꯈꯣꯏ ꯃꯩꯇꯩ, ꯃꯥꯅꯁ ꯃꯩꯁꯅꯥꯝ, ꯑꯩꯈꯣꯏ ꯃꯩꯇꯩ ꯊꯥꯖꯅꯕꯗ ꯀꯤꯍꯣꯝꯒꯤ ꯃꯀꯨꯗꯨ ꯁ꯭ꯀꯦꯜ ꯌꯥꯎꯕꯅꯤꯅ ꯗꯦꯂꯤꯚꯔꯤꯗ ꯋꯥꯏ ꯍꯥꯏꯅꯕ꯫ ꯑꯗꯨꯗꯤ ꯑꯣꯏꯔꯝꯗꯧ ꯃꯥꯟꯗꯦ ꯁꯥꯔ, ꯑꯗꯨꯗꯤ ꯑꯣꯏꯔꯝꯗꯧ ꯃꯥꯟꯗꯦ꯫ ꯑꯩ ꯈꯪꯗꯦ, ꯑꯩ ꯈꯪꯗꯦ ꯁꯤ ꯃꯇꯥꯡꯗ꯫ ꯍꯥꯏ ꯇꯥꯃꯣꯆꯧ, ꯌꯦꯡꯈꯣꯝ, I watch your videos when you had like 5K subscriber. Thank you so much, Elizabeth. Continue support ꯇꯧꯕꯤꯔꯛꯄꯩꯗꯃꯛꯇ thank you so much, Elizabeth Eli. Thank you, thank you. ꯊꯥꯏꯅ ꯊꯥꯏꯅ 100K ꯍꯥꯏꯌꯦ, ꯀꯔꯤ, 100 ꯁꯕꯁꯀ꯭ꯔꯥꯏꯕꯔꯐꯥꯎ ꯌꯧꯗ꯭ꯔꯤꯉꯩꯗꯒꯤ ꯍꯧꯖꯤꯛꯁꯨ ꯑꯗꯨꯝ ꯁꯞꯄꯣꯔꯠ ꯇꯧꯕꯤꯔꯛꯄ ꯃꯌꯥꯝ ꯑꯃꯁꯨ ꯌꯥꯎꯋꯦ꯫ ꯑꯩ ꯃꯌꯥꯝ ꯁꯛ ꯑꯣꯏꯅ ꯈꯪꯖꯗ꯭ꯔꯒꯁꯨ ꯃꯤꯡꯗꯤ ꯑꯗꯨꯝ ꯑꯩ ꯅꯣꯇꯤꯁ ꯇꯧꯋꯦ꯫ Thank you so much, ꯂꯦꯞꯇꯅ ꯁꯞꯄꯣꯔꯠ ꯑꯗꯨꯝ ꯇꯧꯕꯤꯔꯛꯄꯒꯤ꯫ ꯅꯥꯎꯇꯣꯝꯕ, ꯍꯥꯏ, ꯍꯥꯏ ꯅꯥꯎꯇꯣꯝꯕ꯫ ꯅ꯭ꯌꯨꯇꯟ, ꯍꯥꯏ, ꯍꯥꯏ ꯅ꯭ꯌꯨꯇꯟ꯫ ꯑꯟꯁꯕꯁꯀ꯭ꯔꯥꯏꯕ ꯇꯧꯖꯔꯒꯦ, JK, ꯀꯩꯝ ꯈꯪꯗꯦ, ꯑꯟꯁꯕꯁꯀ꯭ꯔꯥꯏꯕ ꯇꯧꯖꯔꯒꯦ ꯍꯥꯏꯕꯁꯦ꯫ ꯑꯩ ꯀꯃꯦꯟꯇꯤ ꯎꯗꯦ, ꯑꯗꯨꯅ ꯑꯩ ꯎꯄꯥꯏ ꯂꯩꯇꯦ ꯁꯤꯒꯤꯗꯤ꯫ ꯑꯩꯅ ꯂꯥꯏꯚ ꯂꯥꯛꯄꯁꯦ ꯑꯩ ꯇꯜꯂꯦ, ꯑꯁꯦꯡꯕꯩꯗꯤ ꯂꯥꯏꯚ ꯂꯥꯛꯄꯁꯦ ꯇꯜꯂꯦꯕ꯫ ꯃꯌꯥꯝꯒꯤ ꯀꯃꯦꯟꯁꯤꯁꯨ ꯑꯗꯨꯝ ꯑꯩ ꯂꯣꯏ ꯄꯥꯅꯤꯡꯉꯦꯕꯀꯣ ꯄꯥꯕꯗꯤ꯫ ꯑꯗꯣ ꯎꯗꯦꯕ, ꯍꯦꯛꯇ ꯖꯔ ꯆꯠꯈꯤꯕꯀꯣ꯫ ꯑꯗꯨꯗ ꯃꯌꯥꯝꯅ ꯀꯃꯦꯟ ꯄꯥꯊꯣꯔꯛꯇꯦ ꯍꯥꯏꯅꯁꯨ ꯁꯥꯎꯅꯤꯡꯕ꯫ ꯑꯗꯨꯅ ꯑꯩꯁꯦ ꯂꯥꯏꯚꯇꯤ ꯂꯥꯛꯅꯤꯡꯗꯕꯅꯦ, ꯑꯗꯨꯕꯨ ꯃꯌꯥꯝꯒ ꯁꯨꯃꯥꯏꯅ ꯑꯎ ꯑꯎꯕ ꯋꯥꯔꯤ ꯁꯥꯟꯅꯕꯁꯦ ꯁꯤꯁꯨ ꯌꯥꯝ ꯅꯨꯡꯉꯥꯏꯌꯦꯕꯀꯣ꯫ ꯑꯗꯨꯅ ꯑꯩꯁꯦ ꯑꯗꯨꯝ ꯂꯥꯛꯆꯕꯅꯦ꯫ ꯑꯗꯣ ꯉꯁꯤꯗꯤ ꯚꯤꯗꯤꯑꯣ ꯑꯣꯏꯅ ꯁꯦꯝꯕꯁꯨ ꯇꯥꯏꯃꯤꯡ ꯐꯔꯛ ꯇꯥꯕ꯫ ꯑꯗꯨꯒꯤꯅꯤ, ꯃꯌꯥꯝ ꯁꯥꯎꯕꯤꯒꯅꯨ, ꯀꯃꯦꯟ ꯄꯥꯊꯣꯔꯛꯇꯦꯅ ꯁꯥꯎꯕꯤꯒꯅꯨ꯫ ꯔꯣꯝꯈꯥꯏ, ꯕ꯭ꯔꯣ, ꯑꯦꯛꯖꯥꯝ ꯀꯃꯥꯏꯅ ꯇꯧꯔꯒꯦ? ꯑꯦꯛꯖꯥꯝ ꯍꯥꯏꯗꯣꯛꯑꯕꯣ? ꯑꯩꯈꯣꯏ ꯀꯣꯁꯦꯝꯒꯤ ꯑꯦꯛꯖꯥꯝ ꯍꯥꯏꯗꯣꯛꯑꯕꯅꯦ, ꯍꯥꯏꯗꯣꯛꯇ꯭ꯔꯤꯕ ꯃꯥꯜꯂꯦ꯫ ꯑꯩꯅ ꯉꯁꯥꯏ ꯑꯣꯟꯂꯥꯏꯟ ꯆꯦꯛ ꯇꯧꯕꯗꯗꯤ ꯍꯥꯏꯗꯣꯛꯍꯧꯗ꯭ꯔꯤ꯫ ꯅꯤꯔꯨꯄꯃꯥ ꯁꯔꯃ, ꯇꯥꯃꯣꯆꯧꯒꯤ ꯃꯁꯛꯁꯦ ꯑꯗꯨꯝ ꯐꯖꯔꯒ ꯂꯩ, ꯑꯗꯨꯝ ꯑꯦꯚꯔꯒ꯭ꯔꯤꯟ ꯑꯣꯏ꯫ Yes, thank you. ꯐꯖꯩꯌꯦ꯫ ꯑꯣ, ꯊꯥꯒꯠꯂꯛꯄꯗ ꯑꯩ ꯉꯁꯥꯏꯗꯒꯤ ꯁꯤ ꯋꯥꯍꯩꯁꯦ, ꯁꯤ ꯗꯥꯏꯂꯣꯛꯁꯦ ꯑꯩ ꯍꯥꯏꯒꯦꯅ ꯑꯗꯨꯝ ꯈꯜ ꯂꯩꯕꯅꯦꯕ꯫ ꯊꯥꯒꯠꯄꯗ ꯍꯔꯥꯎꯕ ꯐꯥꯎꯗꯕ, ꯑꯗꯨꯒ ꯁꯤꯊꯕꯗ ꯅꯨꯡꯉꯥꯏꯇꯕ ꯐꯥꯎꯗꯕ ꯃꯤ ꯂꯩꯔꯝꯃꯣꯏꯅ꯫ ꯑꯁ, ꯑꯁ, ꯗꯥꯏꯂꯣꯛꯇꯣ꯫ ꯅꯣ, ꯅꯣ, ꯇꯥꯃꯣꯆꯧ ꯍꯅꯨꯔꯦ꯫ ꯔꯥꯅꯤ ꯊꯥꯡꯖꯝ, ꯉꯁꯤꯗꯤ ꯇꯥꯃꯣꯆꯧꯅ ꯊꯣꯡꯕ꯭ꯔꯣ ꯍꯥꯏꯕ? ꯊꯣꯡꯉꯦ꯫ ꯉꯁꯤꯁꯨ ꯑꯗꯨꯝ ꯑꯉꯝ ꯑꯉꯝꯕ ꯑꯗꯨꯝ ꯊꯣꯡꯅꯩꯗ ꯑꯩꯈꯣꯏꯗꯤ꯫ ꯄꯥꯕꯨꯡꯅ ꯑꯗꯨꯝ ꯊꯣꯡꯕꯤꯔꯝꯕꯁꯨ ꯌꯥꯎꯋꯦ, ꯑꯗꯩ ꯃꯃꯤꯅ ꯑꯗꯨꯝ ꯊꯣꯡꯉꯝꯕꯁꯨ ꯌꯥꯎꯋꯦ꯫ ꯑꯗꯨꯝ ꯇꯥꯏꯃꯤꯡꯗꯨꯒꯤ ꯃꯇꯨꯡ ꯏꯟꯅ ꯑꯗꯨꯝ ꯁꯠ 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 ꯊꯣꯡꯖꯤꯟꯅꯔꯝꯃꯦ꯫ ꯃꯌꯦꯛ ꯁꯦꯡꯗ꯭ꯔꯦ, ꯅꯤꯈꯤꯜ, ꯃꯌꯦꯛ ꯁꯦꯡꯗ꯭ꯔꯦ꯫ ꯇꯥꯃꯣꯆꯧ ꯀꯩ ꯃꯊꯦꯜ ꯆꯥꯔꯒꯦ? ꯀꯣꯂꯤ ꯍꯋꯥꯏ꯫ ꯔꯥꯁꯤ ꯁꯣꯔꯥꯝ, ꯇꯥꯃꯣꯆꯧ ꯕꯦꯝꯕꯦꯝꯗꯤ? ꯕꯦꯝꯕꯦꯝꯁꯨ ꯂꯩ, ꯕꯦꯝꯕꯦꯝꯁꯨ ꯀꯃꯦꯟ ꯄꯤꯔꯛꯄꯗ ꯌꯥꯎꯕꯅꯦ꯫ ꯁꯣꯅꯥꯂꯤ ꯍꯩꯁꯅꯥꯝ, ꯌꯥꯝ ꯍꯩꯌꯦ ꯇꯥꯃꯣꯆꯧꯁꯦ ꯄ꯭ꯔꯃꯥꯟ ꯄꯤꯕ꯫ Thank you. ꯀꯩ ꯍꯦꯟꯖꯥꯡ ꯆꯥꯔꯒꯦ? ꯀꯣꯂꯤ ꯍꯋꯥꯏ꯫ ꯀꯣꯀꯤ ꯃꯤꯂꯤ, ꯀꯣꯀꯤ ꯃꯤꯂꯤ, ꯇꯥꯃꯣꯆꯧ ꯏꯅꯝꯕꯦꯝꯗꯤ? ꯃꯥ ꯑꯁꯤꯗ ꯂꯩ꯫ ꯗꯦꯠ 17ꯗ ꯂꯣꯏꯅ ꯑꯦꯛꯖꯥꯝ ꯍꯥꯏꯗꯣꯛꯀꯅꯤ ꯍꯥꯏꯕꯅꯦ ꯇꯥꯃꯣꯆꯧ ꯍꯥꯏ꯫ ꯗꯦꯠ 17ꯗ꯫ ꯑꯣꯀꯦ, ꯃꯤꯛꯁ ꯆꯦꯅꯦꯜꯅ ꯍꯥꯏꯔꯛꯑꯦ, ꯗꯦꯠ 17ꯗ ꯑꯦꯛꯖꯥꯝ ꯍꯥꯏꯗꯣꯛꯀꯅꯤꯅ꯫ ꯆꯨꯝꯕ꯭ꯔꯥ ꯂꯥꯟꯕ꯭ꯔꯗꯤ ꯈꯪꯗꯦ ꯃꯁꯤ, ꯑꯗꯨꯕꯨ ꯍꯥꯏꯗꯣꯛꯑꯒꯗꯤ ꯑꯩ ꯁꯣꯏꯗꯅ ꯍꯥꯏꯔꯛꯀꯦ꯫ ꯍꯟꯗꯛ ꯑꯦꯛꯖꯥꯝ ꯍꯥꯏꯗꯣꯛꯄꯗ ꯌꯥꯎꯗꯣꯏꯁꯦ 12ꯀꯤꯗ ꯕꯦꯝꯕꯦꯝꯒ ꯑꯗꯨꯒ ꯕꯤꯁ꯭ꯋꯖꯤꯠꯀꯅꯦ, ꯃꯈꯣꯏ ꯑꯅꯤ ꯊꯥꯏ ꯑꯩꯈꯣꯏ ꯐꯦꯃꯤꯂꯤꯒꯤ ꯑꯣꯏꯅ꯫ ꯇꯥꯃꯣꯆꯧ ꯏꯃꯥ ꯅꯤꯀꯤꯇꯥ ꯆꯅꯨ ꯍꯩꯀ꯭ꯔꯨꯖꯝ, ꯇꯥꯃꯣꯆꯧ ꯏꯇꯩꯃꯗꯤ? ꯏꯇꯩꯃ ꯑꯁꯤꯗ ꯃꯥ ꯂꯥꯏꯔꯤꯛ ꯄꯥꯔꯤ꯫ ꯕ꯭ꯔꯣ, ꯑꯕꯨꯅꯥꯎꯗꯤ ꯎꯗꯕ ꯀꯨꯏꯔꯦ꯫ ꯑꯕꯨꯅꯥꯎ ꯎꯗꯕ ꯀꯨꯏꯔꯦ꯫ ꯑꯩ ꯑꯕꯨꯅꯥꯎꯒ ꯚꯤꯗꯤꯑꯣ ꯁꯣꯏꯗꯅ ꯁꯦꯝꯃꯛꯀꯦ꯫ ꯇꯤꯚꯤ ꯁ꯭ꯀ꯭ꯔꯤꯟꯗ HDMI ꯀꯦꯕꯜꯅ ꯁꯝꯂꯒ ꯑꯣꯏꯅ ꯇꯧ ꯂꯥꯏꯚꯇꯣ꯫ ꯈꯔ ꯄꯥꯛꯊꯣꯛꯂꯛꯅꯕ ꯀꯃꯦꯟ ꯅꯣꯇꯤꯁ ꯇꯧꯕ ꯍꯦꯟꯒꯦ꯫ ꯑꯗꯨꯃꯥꯏꯅ ꯇꯧꯕ꯫ ꯑꯩꯒꯤꯗꯤ ꯐꯣꯟꯗꯩ ꯇꯧꯕꯩꯅꯦ꯫ ꯐꯣꯟꯗꯒꯤꯅꯦꯕ ꯂꯥꯏꯚ ꯇꯧꯔꯤꯁꯦ꯫ ꯑꯗꯨꯅꯅꯦ, ꯅꯠꯇ꯭ꯔꯗꯤ ꯃꯣꯏ ꯂꯥꯏꯚꯀꯤ ꯀꯦꯃꯦꯔꯥꯗꯣ ꯌꯥꯝ, ꯑꯗꯨꯗꯣ ꯑꯩ ꯂꯩꯗꯕ ꯑꯩꯅ, ꯑꯗꯨꯒꯤ ꯀꯝꯄ꯭ꯌꯨꯇꯔꯗꯩ ꯇꯧꯗ꯭ꯔꯦꯕ꯫ ꯕ꯭ꯔꯣ, ꯀꯣꯂꯨꯞ ꯑꯃ, ꯀꯣꯂꯨꯞ ꯑꯃ, ꯕ꯭ꯔꯣ, ꯏꯁꯩ ꯁꯛꯂꯣ꯫ ꯏꯁꯩ ꯁꯛꯂꯣ ꯍꯥꯏꯕꯗꯣ ꯅꯣꯡ ꯆꯨꯔ ꯀꯩꯅꯣ ꯇꯧꯔꯦ꯫ ꯅꯣꯡ ꯆꯨꯔ ꯃꯥꯜꯂꯦ ꯁꯛꯇ꯭ꯔꯤꯉꯩꯗꯩ꯫ ꯕ꯭ꯔꯣ, ꯆꯥꯛ ꯆꯥꯔꯕꯣ? ꯏꯕꯣꯝꯆꯥ, ꯆꯥꯛ ꯆꯥꯔꯦ꯫ ꯗꯤꯄꯤꯀꯥ, ꯍꯥꯏ ꯗꯤꯄꯤꯀꯥ꯫ ꯏꯆꯟ ꯁꯥꯄꯝꯆꯥ, ꯇꯥꯃꯣꯆꯧ 100K ꯌꯥꯝ ꯊꯨꯅ ꯌꯧꯕ ꯑꯣꯏꯕꯤꯌꯨ꯫ Thank you, ꯌꯧꯖꯔꯒꯦ, ꯊꯨꯅ ꯌꯧꯕ ꯑꯣꯏꯖꯔꯒꯦ꯫ ꯇꯥꯃꯣꯆꯧꯁꯦ ꯌꯥꯝ ꯆꯝꯃꯦ, ꯏꯒꯣ ꯂꯩꯇꯦ꯫ ꯃꯔꯛ ꯃꯔꯛꯇ ꯆꯝꯗꯕꯁꯨ ꯌꯥꯎꯋꯦ꯫ ꯁꯝꯖꯦꯠ ꯁꯥꯕꯝ ꯁꯟꯇꯣꯁ, ꯗꯥ ꯄꯇꯦꯜ ꯀꯌꯥꯝ ꯀꯨꯏꯔꯒꯦ ꯂꯥꯏꯚ ꯊꯥꯕ? ꯃꯤꯅꯤꯠ 10 ꯐꯥꯔꯦ꯫ ꯀꯔꯅꯖꯤꯠ ꯏꯔꯣꯝ, ꯍꯥꯏ ꯀꯔꯅꯖꯤꯠ꯫ ꯑꯕꯨꯅꯥꯎ ꯕꯔꯊꯗꯦ ꯀꯔꯝ ꯀꯥꯟꯗꯅꯣ? ꯑꯕꯨꯅꯥꯎ ꯕꯔꯊꯗꯦꯁꯦ 25th ꯖꯨꯂꯥꯏꯗꯅꯦ꯫ ꯑꯩ ꯍꯥꯏ ꯆꯨꯝꯕ꯭ꯔꯣ? 25th July, ꯆꯨꯝꯃꯦ꯫ ꯊꯣꯉꯥꯝ ꯃꯉꯥꯡꯆꯥ, ꯏꯅꯝꯃꯗꯤ, ꯏꯅꯝꯃ ꯃꯅꯤꯡꯗ ꯃꯥ ꯄꯣꯊꯥꯔꯤ꯫ ꯑꯗꯨꯅꯦ ꯅꯣꯡ ꯆꯨꯔꯦꯗꯣ꯫ ꯑꯩ ꯅꯣꯡ ꯆꯨꯕ ꯃꯥꯜꯂꯦ ꯈꯜꯂꯦ꯫ ꯏꯁꯩ ꯁꯛꯂꯛꯑꯣ ꯍꯦꯛ ꯍꯥꯏꯔꯛꯄꯗ ꯅꯣꯡ ꯆꯨꯔꯦꯗꯣ꯫ ꯃꯥꯔꯇꯤꯅꯥꯁꯨ 12 ꯊꯥꯗꯥꯏꯅꯦ? ꯀꯩꯅꯣ, ꯃꯥꯔꯇꯤꯅꯥꯕꯨ 12 ꯊꯥꯏꯔꯅꯦ? ꯑꯣ, ꯈꯪꯗꯤꯌꯦ꯫ ꯔꯤꯁꯤ ꯁꯣꯔꯥꯝ, ꯕꯦꯝꯕꯦꯝꯗꯨ ꯎꯠꯂꯛꯑꯣ ꯇꯥꯃꯣꯆꯧ꯫ ꯕꯦꯝꯕꯦꯝ ꯃꯈꯣꯏ ꯑꯇꯣꯞꯄꯗ꯫ ꯀꯩꯁꯥꯝ, ꯀꯩꯁꯥꯝ, 100K ꯌꯧꯍꯜꯂꯁꯦ꯫ ꯅꯪ ꯌꯥꯎꯔ ꯂꯥꯛꯑꯣ, ꯅꯪ ꯌꯥꯎꯔꯒ ꯌꯧꯍꯜꯂꯁꯤ ꯂꯥꯛꯑꯣ꯫ ꯀꯩꯁꯥꯝ, ꯀꯩꯁꯥꯝ, ꯂꯟꯆꯦꯟꯕꯤꯅꯦ ꯀꯩꯁꯥꯝ, ꯀꯩꯁꯥꯝꯁꯦ꯫ ꯁꯣꯅꯤꯌꯥ ꯂꯃꯥꯕꯝꯃꯌꯨꯝ, ꯇꯥꯃꯣꯆꯧ ꯏꯅꯝꯃ ꯌꯥꯎꯗꯗꯤ ꯕꯤꯠ ꯂꯩꯇꯦ ꯍꯥꯏ꯫ ꯂꯥꯏꯚ ꯂꯣꯏꯁꯤꯜꯂꯁꯦ꯫ ꯕ꯭ꯔꯣ, ꯀꯔꯤ ꯃꯊꯦꯜ ꯆꯥꯔꯒꯦ? NR ꯍꯤꯠꯖꯤ, ꯅꯤꯔ ꯍꯤꯠꯖꯤ ꯍꯥꯏꯕ꯫ ꯀꯣꯂꯤ ꯍꯋꯥꯏ ꯊꯣꯡꯉꯦ ꯉꯁꯤꯗꯤ꯫ Two Side Gamer, hi Two Side Gamer꯫ Wilson, ꯀꯩꯗꯧꯔꯤꯒꯦ ꯍꯥꯏꯌꯦ꯫ ꯑꯩ ꯂꯥꯏꯚ ꯇꯧꯔꯤ꯫ ꯂꯣꯏꯁꯤꯜꯂꯣ, ꯌꯦꯡꯅꯤꯡꯗ꯭ꯔꯦ ꯍꯥꯏꯌꯦ ꯄꯣꯏꯅꯨꯅ꯫ ꯂꯥꯏꯚ ꯂꯣꯏꯁꯤꯜꯂꯁꯦ ꯃꯌꯥꯝ, ꯌꯦꯡꯅꯤꯡꯗꯕ ꯃꯤ ꯌꯥꯎꯔꯦ꯫ ꯀꯃꯦꯟ ꯑꯝꯇ ꯄꯥꯕꯤꯗꯦ꯫ ꯑꯗ ꯅꯦꯍꯥ ꯁꯧꯒꯥꯏꯖꯝ, ꯀꯃꯦꯟ ꯄꯥꯕ ꯅꯪꯗꯦ꯫ ꯀꯃꯦꯟ ꯃꯊꯪ ꯃꯊꯪ ꯄꯥꯊꯔꯒꯦ꯫ ꯇꯥꯃꯣꯆꯧ ꯏꯁꯩ ꯁꯛꯂꯛꯑꯣ꯫ ꯌꯥꯗꯦ, ꯏꯁꯩ ꯁꯛꯄ ꯌꯥꯗꯦ꯫ ꯋꯤꯜꯁꯟ ꯂꯣꯏꯇꯣꯡꯕꯝ ꯀꯩꯗꯧꯔꯤꯒꯦ? ꯄꯣꯏꯅꯨ ꯂꯩꯃ ꯅꯣꯛꯁꯜꯂꯛꯑꯦ꯫ ꯃꯤꯛꯁ, ꯑꯩ ꯀꯃꯦꯟ ꯑꯣꯏꯅ ꯄꯥꯊꯔꯒꯦ ꯍꯧꯖꯤꯛ꯫ ꯃꯤꯛꯁ ꯆꯦꯅꯦꯜ, ꯇꯥꯃꯣꯆꯧꯁꯦ ꯌꯥꯝ ꯆꯝꯃꯦ, ꯀꯔꯤ ꯆꯥꯒꯦ? ꯆꯝꯐꯨꯠ꯫ ꯖꯤꯕꯥ, ꯄꯥꯕ ꯊꯣꯛꯇ꯭ꯔꯦ꯫ ꯖꯤꯕꯥ ꯇꯁꯅꯤꯝ, ꯇꯁꯅꯤꯝ ꯍꯥꯏꯔꯣ꯫ ꯏꯅꯝꯃꯗꯤ ꯇꯨꯝꯈ꯭ꯔꯕꯣ? ꯇꯨꯝꯗ꯭ꯔꯤ, ꯐꯃꯨꯡ ꯆꯪꯈ꯭ꯔꯦ꯫ ꯇꯥꯃꯣꯆꯧ ꯏꯁꯩ ꯁꯛꯂꯛꯑꯣ꯫ ꯔꯣꯁꯅꯤ ꯂꯥꯏꯁ꯭ꯔꯝ, ꯏꯁꯩ ꯁꯛꯄ ꯌꯥꯗꯦ, ꯅꯣꯡ ꯆꯨꯔꯦ꯫ ꯅꯤꯍꯥ ꯁꯧꯒꯥꯏꯖꯝ, ꯆꯞꯄꯦ ꯇꯥꯃꯣꯆꯧ꯫ ꯅꯦꯠ ꯇꯞꯄꯒꯤ ꯑꯣꯏꯔꯝꯒꯅꯤ꯫ ꯁꯥꯏꯈꯣꯝ ꯔꯥꯝꯗꯥꯁ ꯁꯤꯡ, ꯕ꯭ꯔꯣ, ꯀꯄꯜ ꯑꯅꯤ ꯑꯟꯗꯔꯁꯇꯦꯟꯗꯤꯡ ꯋꯥꯠꯂꯛꯏꯁꯦ ꯀꯃꯥꯏꯅ ꯑꯟꯗꯔꯁꯇꯦꯟꯗꯤꯡ ꯂꯩꯍꯟꯒꯅꯤ? ꯍꯤꯟꯠꯁ ꯄꯤꯕꯤꯌꯨ꯫ ꯑꯟꯗꯔꯁꯇꯦꯟꯗꯤꯡ ꯋꯥꯠꯂꯛꯑꯕ? ꯂꯨꯍꯣꯡꯉꯕ ꯂꯨꯍꯣꯡꯗ꯭ꯔꯤꯕꯣ, ꯕ꯭ꯔꯗꯔ? ꯂꯨꯍꯣꯡꯉꯕ ꯂꯨꯍꯣꯡꯗ꯭ꯔꯤꯕ ꯑꯗꯨꯗ ꯗꯤꯄꯦꯟ ꯇꯧꯗꯧ ꯃꯥꯜꯂꯦ꯫ ꯀꯪꯒ꯭ꯔꯦꯆꯨꯂꯦꯁꯟ, ꯂꯨꯍꯣꯡꯗ꯭ꯔꯤꯕ ꯑꯣꯏꯔꯒꯗꯤ ꯑꯟꯗꯔꯁ꯭ꯇꯦꯟꯗꯤꯡ ꯋꯥꯠꯂꯛꯑꯗꯤ ꯑꯇꯣꯞꯄ ꯑꯃ ꯁꯤꯜꯍꯧꯔꯣ꯫ ꯂꯨꯍꯣꯡꯉꯕ ꯑꯣꯏꯔꯒꯗꯤ ꯑꯟꯗꯔꯁ꯭ꯇꯦꯟꯗꯤꯡ ꯋꯥꯠꯇꯅꯕ ꯍꯣꯠꯅꯕꯤꯌꯨ꯫ ꯑꯩ ꯍꯩꯇꯦ, ꯑꯩ ꯑꯁꯦꯡꯕꯩ ꯑꯩ ꯍꯩꯇꯦ, ꯁꯤ ꯈꯪꯗꯦ꯫ ꯇꯥꯏꯅꯥ ꯍꯤꯖꯝ, ꯅꯨꯡꯉꯥꯏꯔꯤꯕꯣ ꯇꯥꯃꯣꯆꯧ? ꯅꯨꯡꯉꯥꯏꯔꯤ꯫ ꯆꯨꯝꯕ꯭ꯔꯣ? ꯇꯥꯅꯤꯌꯥ ꯍꯥꯏꯕꯅꯤꯅꯦꯍꯦ꯫ ꯇꯥꯅꯤꯌꯥ ꯍꯥꯏꯕꯅꯤ, ꯇꯥꯏꯅꯥꯒ ꯍꯥꯏꯖꯜꯂꯦ ꯑꯩ ꯄꯥꯕꯁꯦ꯫ ꯃꯤꯂꯦꯟ ꯗꯥꯁ, ꯇꯥꯃꯣꯆꯧ ꯅꯨꯡꯉꯥꯏꯔꯤꯕ? ꯅꯨꯡꯉꯥꯏꯔꯤ꯫ ꯅꯤꯔ ꯑꯦꯟ ꯅꯤꯔ ꯍꯤꯠꯖꯤ ꯍꯥꯏꯕ ꯁꯤꯁꯦ꯫ ꯕ꯭ꯔꯣ, 100K ꯌꯧꯍꯜꯂꯁꯦ꯫ 100Kꯁꯦ ꯑꯩꯅ ꯌꯧꯍꯟꯗꯣꯏ ꯅꯠꯇꯦꯃꯦ꯫ ꯃꯌꯥꯝ ꯃꯇꯦꯡ ꯄꯥꯡꯕꯤꯔꯣ ꯍꯥꯏꯕ ꯌꯧꯅꯕ꯫ ꯔꯥꯍꯨꯜ ꯆꯣꯡꯊꯥꯝ, ꯉꯁꯥꯏꯗꯒꯤꯅꯦ, ꯉꯁꯥꯏꯗꯒꯤꯅꯦ ꯍꯥꯏ ꯀꯩꯒꯤꯅꯣ? ꯉꯁꯥꯏꯗꯒꯤꯅꯦ ꯍꯥꯏꯁꯦ ꯀꯩꯒꯤꯅꯣ? J3X gaming, bro, quality ꯅꯨꯡꯉꯥꯏꯕ ꯋꯥꯠꯂꯦ, ꯀ꯭ꯋꯥꯂꯤꯇꯤ ꯅꯨꯡꯉꯥꯏꯕ ꯋꯥꯠꯂꯦ꯫ ꯚꯤꯗꯤꯑꯣ ꯀ꯭ꯋꯥꯂꯤꯇꯤꯔꯣ? ꯐꯣꯟꯗꯒꯤ ꯇꯧꯕꯩꯅꯦ꯫ ꯁꯇꯤꯁ ꯑꯉꯣꯝ ꯅꯣꯛꯁꯜꯂꯛꯑꯦ꯫ ꯀꯪꯂꯩ ꯂꯥꯏꯐ, ꯏꯅꯝꯃꯅ ꯉꯥꯏꯔꯝꯂꯅꯤ, ꯉꯥꯏꯔꯝꯂꯅꯤ꯫ ꯌꯦꯁ, ꯅꯪꯒꯤꯗꯣ ꯐꯥꯒꯤ ꯃꯥꯜꯂꯦ꯫ ꯇꯥꯃꯣꯆꯧ, ꯃꯤ ꯌꯥꯝ ꯁꯥꯎꯅꯔꯦ, ꯂꯥꯏꯐ ꯂꯣꯏꯁꯤꯜꯂꯣ꯫ ꯇꯥꯃꯣꯆꯧ, ꯃꯪ ꯅꯨꯡꯉꯥꯏꯔꯔꯣꯏ꯫ ꯃꯪꯗ ꯑꯦꯛꯖꯥꯝꯒꯤ ꯃꯪ ꯈꯔ ꯃꯪ ꯍꯧꯖꯤꯛꯀꯥꯟꯁꯦꯀꯣ, ꯃꯪ ꯌꯥꯝ ꯅꯨꯡꯉꯥꯏꯇꯦ ꯍꯥꯏꯒꯨꯝꯅ꯫ ꯑꯦꯛꯖꯥꯝꯒꯤ ꯃꯪ ꯃꯪꯉꯝꯕ ꯅꯨꯃꯤꯠꯇꯨꯗꯤ ꯑꯁ ꯐ ꯋꯥꯏꯍꯦ꯫ ꯇꯥꯃꯣꯆꯧ, ꯏꯅꯝꯃꯗꯣ ꯐꯖꯅ ꯁꯦꯟꯅꯕꯤꯌꯨꯀꯣ꯫ ꯌꯦꯁ꯫ ꯇꯥꯃꯣꯆꯧ, ꯔꯥꯏꯝ ꯁꯛꯂꯛꯑꯣ꯫ ꯉꯥꯅꯨ ꯃꯆꯥ ꯑꯃ꯫ ꯀꯩ ꯍꯥꯏꯕꯅꯣ ꯑꯩ ꯉꯁꯥꯏ ꯍꯥꯏꯕꯗꯣ? ꯉꯥꯅꯨ ꯃꯆꯥ ꯑꯃ ꯂꯩꯅ ꯂꯩꯅ ꯖꯒꯣꯏ ꯁꯥꯏ꯫ ꯗꯥꯟꯁ ꯇꯧꯔꯛꯑꯣ ꯇꯥꯃꯣꯆꯧ꯫ ꯌꯦꯁ, ꯅꯪ ꯂꯥꯛꯄꯗꯅ ꯈꯪꯅꯤ꯫ ꯕ꯭ꯔꯣ, ꯚꯤꯗꯤꯑꯣ ꯀ꯭ꯋꯥꯂꯤꯇꯤ ꯌꯥꯗ꯭ꯔꯦ꯫ ꯀꯩꯅꯣ ꯚꯤꯗꯤꯑꯣ ꯀ꯭ꯋꯥꯂꯤꯇꯤ ꯌꯥꯗ꯭ꯔꯦ? ꯅꯦꯠ ꯇꯞꯄꯒꯤ ꯃꯥꯜꯂꯦ ꯑꯗꯨꯗꯤ꯫ ꯕ꯭ꯔꯣ, ꯀꯔꯤ ꯃꯊꯦꯜ ꯆꯥꯔꯒꯦ? ꯗꯥꯟꯁ ꯇꯧꯔꯛꯑꯣ ꯇꯥꯃꯣꯆꯧ, ꯗꯥꯟꯁ ꯇꯧꯔꯛꯑꯣ꯫ ꯀꯩꯅꯣ ꯁꯤꯗ ꯀꯃꯥꯏꯅ ꯗꯥꯟꯁ ꯇꯧꯗꯣꯏꯅꯣ ꯃꯁꯤ ꯂꯟꯆꯦꯟꯕꯤꯁꯦ? ꯊꯣꯃꯥꯁ ꯃꯥꯡꯇꯦ, ꯅꯦꯠ ꯆꯞꯄꯦ꯫ ꯅꯦꯠ ꯅꯨꯡꯉꯥꯏꯇꯕꯩ ꯃꯥꯜꯂꯦ꯫ ꯑꯩꯒꯤꯗꯤ ꯅꯦꯠꯇꯤ ꯌꯥꯝ ꯄꯞꯖꯤ ꯁꯥꯟꯅꯗꯦ꯫ ꯑꯩ ꯁꯥꯟꯅꯔꯝꯃꯦ, ꯑꯗꯣ ꯑꯩ ꯐꯣꯟꯁꯦ ꯌꯥꯗ꯭ꯔꯦ, ꯑꯗꯨꯅ ꯄꯞꯖꯤ ꯁꯥꯟꯅꯗ꯭ꯔꯦ꯫ ꯐꯤꯔꯦꯞꯄ ꯏꯁꯩ, ꯑꯩꯒꯤꯁꯦ ꯀꯥꯜꯂꯦꯗ, ꯊꯑꯣꯏꯀꯤ ꯇꯥꯃꯣꯆꯧꯅ ꯀꯥꯟꯗꯦ꯫ ꯐꯤꯔꯦꯞꯄꯒꯤ ꯑꯩ ꯎꯍꯧꯗ꯭ꯔꯦ ꯉꯁꯥꯏꯗꯤ꯫ ꯖꯤꯕ, ꯀꯩ ꯌꯦꯟꯁꯥꯡ ꯆꯥꯕꯅꯣ ꯉꯁꯥꯏ ꯍꯥꯏꯈ꯭ꯔꯦ꯫ ꯔꯥꯍꯨꯜ ꯆꯣꯡꯊꯥꯝ, ꯇꯥꯃꯣꯆꯧ ꯍꯥꯏ, ꯍꯥꯏ, ꯍꯥꯏ꯫ ꯁꯨꯁꯃꯥ ꯁꯤꯡꯍ, ꯍꯥꯏ꯫ ꯊꯧꯗꯥꯝ ꯁ꯭ꯌꯥꯝꯁꯟ ꯁꯤꯡ, ꯇꯥꯃꯣꯆꯧ ꯀꯔꯤ ꯃꯊꯦꯜ ꯆꯥꯔꯒꯦ? ꯀꯩꯕ? ꯀꯣꯂꯤ ꯍꯋꯥꯏ꯫ ꯐꯤꯔꯦꯞꯄ ꯁꯤꯡ, ꯑꯩ ꯀꯃꯦꯟ ꯄꯥꯕꯤꯗꯦ, ꯍꯟꯖꯤꯟ ꯍꯟꯖꯤꯟ ꯀꯥꯜꯂꯦ, ꯀꯥꯟꯗꯦ꯫ ꯕꯤꯗ꯭ꯌꯥꯅꯟꯗ ꯂꯥꯏꯁ꯭ꯔꯝ, ꯊꯥꯡꯃꯩꯕꯟ ꯀꯥꯏꯋꯥꯏꯗꯩꯅꯣ? ꯆꯩꯔꯥꯎ ꯆꯤꯡ ꯌꯥꯝ ꯅꯛꯄ꯭ꯔꯣ? ꯌꯥꯝꯅꯗꯤ ꯅꯛꯇꯦ, ꯑꯗꯨꯝ ꯅꯛꯅꯔꯦ꯫ ꯕ꯭ꯔꯣꯒꯤ ꯚꯤꯗꯤꯑꯣꯁꯦ ꯍꯦꯛ ꯅꯨꯡꯉꯥꯏ ꯌꯦꯡꯕ꯫ Thank you, thank you so much. ꯑꯗꯣ ꯃꯌꯥꯝ, ꯉꯁꯤꯒꯤ ꯑꯩꯒꯤ ꯂꯥꯏꯚꯁꯤꯗꯤ ꯃꯌꯥꯝ ꯄꯨꯂꯞ ꯃꯌꯥꯝꯅ ꯁꯕꯁꯀ꯭ꯔꯥꯏꯕ ꯇꯧꯕꯤꯔꯒ 88,000 ꯁꯕꯁꯀ꯭ꯔꯥꯏꯕꯔ ꯌꯧꯍꯟꯕꯤꯕꯩꯗꯃꯛꯇ ꯑꯩ thank you ꯌꯥꯝ ꯍꯥꯏꯅꯤꯡꯕ꯫ ꯑꯗꯣ ꯑꯩ ꯚꯤꯗꯤꯑꯣꯗꯤ ꯁꯦꯝꯍꯧꯗ꯭ꯔꯕ, ꯑꯗꯨꯅ ꯑꯩ ꯂꯥꯏꯚꯇ ꯑꯣꯏꯅ ꯃꯌꯥꯝꯒ ꯁꯨꯃꯥꯏꯅ ꯏꯟꯇꯔꯦꯛꯁꯟ ꯇꯧꯔꯒ ꯑꯩꯒꯤ 88,000 ꯁꯕꯁꯀ꯭ꯔꯥꯏꯕꯔ ꯁꯨꯕꯁꯤꯒꯤ ꯑꯩ ꯃꯌꯥꯝꯗ ꯑꯩ thank you ꯍꯥꯏꯒꯦꯅ ꯂꯥꯛꯄꯅꯦ꯫ ꯑꯗꯣ ꯄꯥꯕ꯭ꯂꯣ ꯑꯍꯩꯕꯝ, ꯄ꯭ꯔꯤꯇꯤꯒ ꯌꯨꯝꯅꯥꯛ ꯃꯥꯟꯅꯔꯣ? ꯑꯩꯈꯣꯏ ꯌꯨꯝꯅꯥꯛ ꯀꯩꯁꯥꯝꯅꯤ꯫ ꯂꯩꯅꯥ ꯈꯨꯃꯟ, ꯅꯦꯠ ꯆꯞꯄꯦ, ꯅꯦꯠ ꯆꯞꯄꯦ ꯃꯌꯥꯝ꯫ ꯑꯗꯣ ꯃꯌꯥꯝ, ꯉꯁꯤꯒꯤ ꯃꯊꯪꯗ ꯑꯃꯨꯛ ꯈꯔ ꯅꯦꯠ ꯅꯨꯡꯉꯥꯏꯔꯀꯥꯟꯗ ꯑꯃꯨꯛꯀ ꯂꯥꯏꯚ ꯂꯥꯛꯀꯦ꯫ ꯉꯁꯤꯒꯤꯗꯤ ꯂꯥꯏꯚꯁꯦ ꯃꯇꯥꯡ ꯑꯁꯤꯗ ꯇꯦꯟꯖꯜꯂꯒꯦ꯫ ꯃꯌꯥꯝ, ꯑꯩꯅ ꯂꯥꯏꯚ ꯀꯩꯝꯇ ꯏꯟꯐꯣꯔꯃꯦꯁꯟ ꯄꯤꯗꯕꯤꯗ ꯂꯥꯏꯚ ꯂꯥꯛꯄꯁꯤꯗ ꯃꯌꯥꯝꯅ, ꯃꯌꯥꯝ ꯂꯣꯏꯅꯃꯛ ꯂꯥꯏꯛ ꯇꯧꯕꯤꯔꯛꯄ, ꯑꯗꯩꯗꯤ ꯀꯃꯦꯟ ꯃꯌꯥꯝ ꯇꯧꯕꯤꯔꯛꯄ, thank you so much. ꯑꯗꯨꯒ ꯑꯩꯒꯤ ꯏꯟꯁꯇꯥꯒ꯭ꯔꯥꯝ ID ꯍꯪꯕꯤꯔꯛꯄꯁꯤꯡꯗꯣ ꯑꯩꯒꯤ ꯀꯃꯦꯟꯇ, ꯑꯗꯨꯝ ꯗꯤꯁꯀ꯭ꯔꯤꯞꯁꯟꯗ ꯑꯩ ꯑꯗꯨꯝ ꯍꯥꯞꯄꯝꯕꯅꯦꯕꯀꯣ꯫ ꯑꯗꯣ ꯑꯩꯒꯤ ꯍꯧꯖꯤꯛ ꯍꯧꯖꯤꯛ ꯂꯩꯔꯤꯕ ꯌꯨꯖꯔꯁꯤꯅ ꯑꯩ ꯃꯅꯤꯄꯨꯔꯤ ꯏꯑꯅ ꯍꯥꯏꯔꯒꯁꯨ ꯂꯩꯕꯅꯦ꯫ ꯑꯗꯨꯗꯩꯗꯨꯗ ꯑꯩꯒꯤ ꯐꯣꯇꯣꯒ ꯑꯩꯒꯤ ꯕꯦꯇꯔ ꯍꯥꯐꯀꯤ ꯐꯣꯇꯣꯒ ꯌꯥꯎꯕꯗꯣ, ꯑꯇꯣꯞꯄꯗꯨꯅ, ꯑꯇꯣꯞꯄ ꯍꯥꯟꯅ ꯁꯦꯝꯈꯤꯕꯗꯨꯗꯤ ꯑꯩ ꯑꯗꯨ ꯄꯥꯁꯋꯥꯔꯗ ꯀꯥꯎꯈ꯭ꯔꯦꯕꯀꯣ꯫ ꯑꯗꯨꯅ ꯑꯩꯒꯤ ꯏꯟꯁꯇꯥꯒ꯭ꯔꯥꯝ ꯍꯧꯖꯤꯛ ꯍꯧꯖꯤꯛ ꯂꯩꯕꯗꯨꯗꯤ ꯑꯩꯒ ꯑꯩꯒꯤ ꯕꯦꯇꯔ, ꯁꯤ ꯃꯅꯤꯡꯗ ꯂꯩꯕ ꯐꯣꯇꯣꯁꯤꯔ ꯀꯩꯅꯣꯝ ꯑꯣꯏꯕꯅꯦ, ꯑꯩ ꯀꯥꯎꯔꯦ꯫ ꯑꯗꯨꯃꯥꯏꯅ ꯑꯣꯏꯕꯅꯦ꯫ ꯅꯠꯇ꯭ꯔꯒ ꯄꯇꯦꯟ ꯀꯩꯁꯥꯝ ꯍꯥꯏꯔꯒ ꯊꯤꯕꯤꯌꯣ, PAHTEN KEISAM꯫ ꯑꯗꯨꯑꯣꯏꯗꯤ ꯃꯌꯥꯝ ꯉꯁꯤꯒꯤꯗꯤ ꯒꯨꯗ ꯅꯥꯏꯠ꯫ ꯑꯗꯨꯒ thank you so much, thank you once again ꯃꯌꯥꯝ, ꯕꯥꯏ ꯕꯥꯏ꯫ ꯑꯗꯣ ꯑꯩ ꯀꯃꯦꯟ ꯄꯥꯕ ꯅꯪꯍꯧꯗꯕꯁꯤꯡꯗꯣ ꯃꯌꯥꯝ ꯋꯥꯔꯧꯕꯤꯒꯅꯨ, ꯑꯩ ꯀꯃꯦꯟꯇ ꯑꯣꯏꯅ ꯑꯩ ꯔꯤꯄ꯭ꯂꯥꯏ ꯑꯣꯏꯅ ꯍꯟꯖꯔꯛꯑꯒꯦ꯫ ꯕꯥꯏ ꯕꯥꯏ꯫